ꯀꯔꯤꯒꯨꯝꯕ ꯃꯇꯝꯗ ꯑꯗꯣꯝꯅ ꯃꯦꯅꯤꯐꯦꯁꯇꯦꯁꯟ ꯇꯧꯕ ꯃꯇꯝꯗ ꯏꯁꯣꯔꯗ ꯅꯤꯖꯕ ꯃꯇꯝꯗ ꯏꯁꯣꯔꯗ ꯍꯥꯏꯖꯕ ꯃꯇꯝꯗ ꯏꯁꯣꯔꯅ ꯇꯥꯕꯤꯗꯕꯒꯨꯝ ꯑꯗꯣꯝꯗ ꯏꯒꯅꯣꯔ ꯇꯧꯕꯒꯨꯝꯃꯥꯏꯅ ꯑꯗꯨꯃꯥꯏꯅ ꯊꯣꯛꯄ ꯌꯥꯎꯕꯤꯕ꯭ꯔꯥ? ꯍꯥꯏꯕꯗꯤ ꯑꯗꯣꯝꯒꯤ ꯀꯔꯤꯌꯔꯒꯤ ꯃꯇꯥꯡꯗ ꯅꯤꯖꯕ ꯌꯥꯏ, ꯅꯨꯡꯁꯤ ꯅꯨꯡꯉꯣꯟ ꯔꯤꯂꯦꯁꯟꯁꯤꯞꯀꯤ ꯃꯇꯥꯡꯗ ꯅꯤꯖꯕ ꯌꯥꯏ, ꯍꯦꯜꯊꯀꯤ ꯃꯇꯥꯡꯗ ꯅꯤꯖꯕ ꯌꯥꯏ, ꯐꯥꯏꯅꯥꯟꯁꯤꯌꯦꯜ ꯏꯁꯨ ꯂꯩꯕꯁꯤꯡꯒꯤ ꯃꯇꯥꯡꯗ ꯅꯤꯖꯕꯁꯨ ꯌꯥꯏ. ꯑꯗꯨꯕꯨ ꯑꯗꯣꯝꯅ ꯅꯤꯡꯖꯔꯤꯕ ꯑꯗꯨ ꯄꯥꯝꯖꯔꯤꯕ ꯃꯇꯝꯗꯨꯗ ꯐꯪꯗꯦ ꯍꯥꯏꯅ ꯈꯟꯕꯤꯕ ꯌꯥꯎꯕ꯭ꯔꯥ? ꯌꯥꯎꯕꯤꯕ ꯇꯥꯔꯒꯗꯤ ꯉꯁꯤ ꯑꯩꯒꯤ ꯇꯦꯔꯣ ꯀꯥꯔꯗ ꯑꯁꯤꯒꯤ ꯃꯇꯦꯡꯅ ꯑꯩꯅ ꯌꯨꯅꯤꯚꯔꯁꯇꯒꯤ ꯑꯗꯣꯝꯒꯤ ꯀꯔꯤ ꯕ꯭ꯂꯣꯀꯦꯖ ꯂꯩꯕꯒꯤꯗꯃꯛꯇꯅꯣ ꯑꯗꯣꯝꯅ ꯃꯦꯅꯤꯐꯦꯁ ꯇꯧꯕ ꯑꯗꯣ ꯃꯇꯝ ꯆꯥꯅ ꯑꯗꯣꯝꯗ ꯌꯧꯍꯟꯕ ꯉꯝꯗ꯭ꯔꯤꯕ, ꯑꯗꯨꯒ ꯌꯨꯅꯤꯚꯔꯁꯅ ꯑꯗꯣꯝꯕꯨ ꯇꯥꯕꯤꯗꯦ ꯍꯥꯏꯅ ꯈꯜꯂꯤꯕꯗꯣ ꯀꯔꯤꯒꯤꯅꯣ ꯍꯥꯏꯕꯗꯣ ꯃꯌꯥꯝ ꯌꯦꯡꯃꯤꯟꯅꯔꯁꯤ. ꯃꯌꯥꯝ ꯏꯁꯥꯅ ꯄꯥꯝꯖꯕ ꯈ꯭ꯔꯤꯁꯇꯦꯜ ꯑꯃ ꯁꯤꯕꯤꯔꯣ, ꯅꯠꯇ꯭ꯔꯒ ꯄꯥꯝꯖꯕ ꯇꯝꯕꯜ ꯑꯃ ꯄꯥꯏꯕꯤꯔꯣ. ꯑꯗꯨꯒ Hi, this is Akila Yunam, a certified tarot and crystal healer. ꯑꯩꯒꯤ ꯁ꯭ꯀ꯭ꯔꯤꯟꯗ ꯄꯤꯖꯔꯤꯕ ꯄꯥꯏꯜ ꯑꯅꯤꯁꯤꯗꯒꯤ ꯑꯗꯣꯝꯅ ꯑꯦꯇ꯭ꯔꯦꯛ ꯇꯧꯕ ꯄꯥꯏꯜ ꯑꯃ ꯈꯟꯕꯤꯔꯣ. ꯄꯥꯏꯜꯗꯣ ꯈꯟꯕꯤꯗ꯭ꯔꯤꯉꯩ ꯃꯃꯥꯡꯗ ꯃꯤꯠꯇ ꯎꯏꯁꯟꯕꯤꯔꯣ. ꯑꯗꯣꯝꯅ ꯐꯝꯃꯤꯕ ꯖꯒꯥ ꯑꯗꯨꯗ ꯄꯣꯁꯆꯔ ꯆꯥꯅ ꯐꯝꯕꯤꯌꯨ, ꯁ꯭ꯇ꯭ꯔꯦꯠꯇ ꯐꯝꯕꯤꯌꯨ. ꯃꯁꯜꯁꯤꯡ ꯑꯗꯨ ꯔꯤꯂꯦꯛꯁ ꯇꯧꯕꯤꯌꯨ. 7 ꯆꯀ꯭ꯔ ꯑꯗꯨ ꯔꯤꯂꯦꯛꯁ ꯇꯧꯕꯤꯌꯨ. ꯁꯣꯔ ꯁꯥꯡꯅ 3 ꯍꯣꯟꯖꯤꯟꯕꯤꯔꯒ 3 ꯍꯣꯟꯗꯣꯛꯄꯤꯌꯨ. ꯑꯗꯨꯒ ꯑꯗꯣꯝꯅ ꯏꯃꯥꯖꯤꯟ ꯇꯧꯕꯤꯌꯨ, ꯑꯗꯣꯝꯅ ꯊꯥꯖꯖꯕ ꯏꯁꯣꯔ, ꯑꯜꯂꯥ ꯑꯣꯏꯕ ꯌꯥꯏ, ꯖꯤꯖꯁ ꯑꯣꯏꯕ ꯌꯥꯏ, ꯀ꯭ꯔꯤꯁꯅ ꯑꯣꯏꯕ ꯌꯥꯏ, ꯒꯅꯦꯁ ꯑꯣꯏꯕ ꯌꯥꯏ, ꯃꯍꯥꯗꯦꯕ ꯑꯣꯏꯕ ꯌꯥꯏ. ꯑꯗꯣꯝꯅ ꯊꯥꯖꯖꯕ ꯏꯁꯣꯔ ꯑꯗꯣ ꯑꯗꯣꯝꯒꯤ ꯃꯥꯡꯗ ꯑꯗꯣꯝꯗꯒꯤ ꯌꯥꯝꯅ ꯆꯥꯎꯕ ꯍꯦꯟꯕ ꯁꯛꯇꯝ ꯑꯃꯗ ꯂꯦꯞꯄꯦ ꯍꯥꯏꯅ ꯈꯟꯕꯤꯌꯨ. ꯑꯗꯨꯒ ꯏꯁꯣꯔꯗꯨꯅ ꯑꯗꯣꯝꯒꯤ ꯀꯣꯛꯊꯛꯇꯨꯗ, ꯀꯣꯛꯇꯒꯤ ꯇꯣꯟ ꯐꯥꯎꯕꯗ ꯏꯁꯣꯔꯒꯤ ꯕ꯭ꯂꯦꯁꯤꯡ ꯑꯗꯣ ꯑꯗꯣꯝꯗ ꯂꯥꯛꯑꯦ ꯍꯥꯏꯅ ꯈꯟꯕꯤꯌꯨ. ꯑꯗꯨꯒ ꯑꯗꯣꯝꯅ ꯑꯗꯣꯝꯒꯤ ꯈꯨꯠꯁꯥꯁꯤꯡꯗꯨ, ꯈꯨꯠ ꯑꯅꯤꯗꯨ ꯁꯥꯒꯠꯍꯟꯕꯤꯌꯨ. ꯑꯗꯨꯒ ꯃꯥꯏꯗꯨꯗ ꯇꯞꯅ ꯊꯝꯕꯤꯔꯨ. ꯑꯗꯨꯒ ꯃꯤꯠꯇꯨ ꯇꯞꯅ ꯄꯥꯡꯊꯣꯛꯄꯤꯔꯨ. ꯑꯗꯨꯒ ꯄꯥꯏꯜ ꯑꯅꯤꯁꯤꯗꯒꯤ ꯑꯗꯣꯝꯗ ꯑꯦꯇ꯭ꯔꯦꯛ ꯇꯧꯕ ꯄꯥꯏꯜ ꯑꯃ ꯈꯟꯕꯤꯔꯨ. ꯑꯍꯥꯟꯕꯗ ꯄꯥꯏꯜ ꯅꯝꯕꯔ 1 ꯈꯟꯕ ꯏꯆꯤꯜ ꯏꯅꯥꯎꯁꯤꯡꯒꯤꯀꯣ, ꯄꯥꯏꯜ ꯅꯝꯕꯔ 1 ꯈꯟꯕ ꯏꯆꯤꯜ ꯏꯅꯥꯎꯁꯤꯡꯒꯤ ꯁ꯭ꯇꯨꯗꯦꯟꯒꯤ ꯍꯥꯏꯔꯁꯤꯅꯦꯀꯣ. ꯁ꯭ꯇꯨꯗꯦꯟꯁꯤꯡꯁꯨ ꯍꯥꯏꯗꯤ ꯂꯥꯏꯔꯤꯛ ꯂꯥꯏꯁꯨꯗ ꯌꯥꯝꯅ ꯐꯣꯀꯁ ꯇꯧꯔꯒ, ꯗꯦꯗꯤꯀꯦꯠ ꯇꯧꯔꯒ ꯇꯧꯒꯗꯕ ꯃꯇꯝꯗ ꯍꯥꯏꯗꯤ ꯆꯔꯥꯡ ꯆꯍꯤꯡꯅꯔꯒ ꯋꯥꯈꯟꯗꯣ ꯏꯆꯥꯏ ꯆꯥꯏꯕꯒꯨꯝꯕ ꯑꯗꯨꯃꯥꯏꯅ ꯇꯧꯔꯒ ꯂꯥꯛꯏꯀꯣ. ꯔꯤꯂꯦꯁꯟꯁꯤꯞ ꯂꯩꯅꯕ ꯏꯆꯤꯜ ꯏꯅꯥꯎꯁꯤꯡ ꯑꯣꯏꯇꯥꯔꯒꯁꯨ ꯐꯖꯅ ꯁ꯭ꯇꯦꯕꯜ ꯑꯣꯏꯅꯗꯕ ꯍꯥꯏꯇꯥꯔꯦ, ꯄꯥꯔꯠꯅꯔ ꯑꯃꯅ ꯑꯃꯒꯤ ꯇꯥꯗꯕ ꯍꯥꯏꯇꯥꯔꯦ. ꯍꯥꯏꯗꯤ ꯑꯉꯥꯡꯒꯤ ꯇꯥꯏꯞꯇ ꯉꯥꯏꯍꯥꯛ ꯂꯩꯒ ꯋꯥꯈꯜ ꯈꯜꯂꯛꯄ, ꯑꯗꯩ ꯉꯥꯏꯍꯥꯛ ꯂꯩꯒ ꯇꯧꯅꯤꯡꯕ ꯑꯃ ꯍꯦꯛꯇ ꯇꯧꯕ, ꯑꯗꯨꯃꯥꯏꯅ ꯇꯧꯕ ꯍꯥꯏꯗꯤ ꯁꯤꯆꯨꯋꯦꯁꯟꯗ ꯑꯗꯨꯝ ꯍꯥꯏꯗꯤ ꯂꯥꯛꯑꯒ ꯂꯩꯔꯤ. ꯑꯗꯨꯀꯥꯟꯗ ꯑꯗꯨꯒ ꯐꯥꯏꯅꯥꯟꯁꯤꯌꯦꯜꯒꯤ ꯃꯇꯥꯡꯗ ꯑꯣꯏꯇꯥꯔꯒꯁꯨ, ꯍꯥꯏꯗꯤ ꯀꯔꯤꯌꯔꯒꯤ ꯃꯇꯥꯡꯗ ꯑꯣꯏꯇꯥꯔꯒꯁꯨ ꯑꯃꯗ ꯐꯣꯀꯁ ꯇꯧꯗꯕ, ꯑꯃꯃꯨꯛ ꯇꯧꯒꯦ ꯍꯥꯏꯔꯒ ꯁꯨꯃꯥꯏꯅ ꯈꯜꯂꯒ ꯑꯗꯨꯝ ꯂꯩꯕ. ꯑꯗꯣꯝꯒꯤ ꯍꯥꯏꯗꯤ ꯃꯦꯟꯇꯦꯂꯤꯇꯤꯁꯦ ꯑꯗꯨꯃꯥꯏꯅ ꯂꯩꯌꯦꯕꯀꯣ. ꯄꯥꯁꯀꯤ ꯃꯇꯝꯁꯤꯗ, ꯄꯥꯁ ꯍꯥꯏꯁꯦ ꯉꯁꯤꯗꯩꯅ ꯆꯍꯤ 1 ꯌꯥꯝꯃꯕꯤꯗ 2ꯒꯤ ꯃꯃꯥꯡꯒꯤ ꯃꯅꯨꯡ ꯁꯤꯅꯤꯀꯣ. ꯑꯗꯨꯃꯥꯏꯅ ꯇꯧꯔꯒ ꯂꯥꯛꯏ. ꯑꯗꯨꯒ ꯕꯤꯖꯤꯅꯦꯁ ꯇꯧꯕ ꯏꯆꯤꯜ ꯏꯅꯥꯎꯁꯤꯡ ꯑꯣꯏꯇꯥꯔꯒꯁꯨ, ꯕꯤꯖꯤꯅꯦꯁꯁꯤ ꯑꯗꯣꯝꯅ ꯍꯥꯏꯗꯤ ꯀꯟꯅ ꯍꯣꯠꯅꯖꯔꯒ ꯕꯤꯖꯤꯅꯦꯁ ꯑꯃ ꯇꯧꯔꯦ. ꯑꯗꯣ ꯑꯇꯣꯞꯄ ꯑꯃꯃꯨꯛ ꯑꯞꯒ꯭ꯔꯦꯗ ꯇꯧꯒꯦ ꯍꯥꯏꯕꯗꯤ ꯍꯥꯟꯅꯒꯤꯗꯨ ꯐꯖꯅ ꯁ꯭ꯇꯦꯕꯜ ꯑꯣꯏꯗ꯭ꯔꯤꯉꯩꯗ ꯑꯃꯃꯨꯛ ꯈꯟꯖꯤꯟꯕ, ꯍꯥꯏꯕꯗꯤ ꯑꯃꯗ ꯂꯦꯞꯄꯒ ꯂꯩꯇꯕ, ꯑꯗꯨꯃꯥꯏꯅ ꯇꯧꯕ ꯁꯤꯆꯨꯋꯦꯁꯟꯗ ꯂꯥꯛꯑꯒ ꯂꯩꯔꯦꯀꯣ. ꯑꯗꯨꯒ ꯄ꯭ꯔꯖꯦꯟ ꯍꯧꯖꯤꯛ ꯍꯧꯖꯤꯛꯀꯤꯁꯤꯗ ꯑꯗꯣꯝꯗ ꯍꯥꯏꯗꯤ ꯏꯁꯣꯔꯁꯤꯅ ꯑꯗꯣꯝꯗ, ꯌꯨꯅꯤꯚꯔꯁꯁꯤꯅ ꯑꯗꯣꯝꯗ ꯈꯪꯍꯜꯂꯤꯁꯦ, ꯑꯗꯣꯝꯁꯤ ꯁ꯭ꯇꯦꯕꯜ ꯑꯣꯏꯗꯕ ꯍꯥꯏꯗꯤ ꯋꯥꯈꯜꯂꯣꯟ ꯑꯃꯗ ꯂꯩꯔꯦ. ꯑꯗꯣꯝꯁꯤ ꯁ꯭ꯇꯦꯕꯜ ꯑꯣꯏꯗꯕ ꯋꯥꯈꯜꯂꯣꯟ ꯑꯃꯗ ꯂꯩꯔꯦ. ꯑꯗꯨꯅ ꯍꯥꯏꯗꯤ ꯑꯗꯣꯝꯗꯒꯤ ꯈꯪꯕ ꯍꯩꯕ, ꯑꯗꯣꯝꯒꯤ ꯄꯥꯠꯇꯨꯗ ꯆꯠꯈ꯭ꯔꯕ, ꯑꯦꯛꯁꯄꯤꯔꯤꯌꯦꯟꯁ ꯂꯩꯔꯕ ꯃꯤꯗ ꯒꯥꯏꯗ ꯂꯧꯔꯨꯁꯤꯅꯤ. ꯑꯣꯖꯥ ꯒꯨꯔꯨ ꯈꯪꯗꯦ, ꯅꯠꯇ꯭ꯔꯒꯀꯣ ꯁꯦꯅꯤꯌꯔ ꯑꯗꯣꯝꯗꯒꯤ ꯍꯥꯏꯗꯤ ꯑꯦꯛꯁꯄꯤꯔꯤꯌꯦꯟꯁ ꯂꯩꯔꯕ ꯃꯇꯥꯡꯗꯨꯗ, ꯑꯗꯣꯝꯅ ꯇꯧꯔꯤꯕ ꯃꯇꯥꯡꯗꯨꯗ ꯑꯦꯛꯁꯄꯤꯔꯤꯌꯦꯟꯁ ꯂꯩꯔꯕ ꯑꯗꯨꯒꯨꯝꯕꯗꯒꯤ ꯒꯥꯏꯗ ꯂꯧꯕꯤꯌꯣ ꯁꯤꯅꯦꯕꯀꯣ. ꯍꯧꯖꯤꯛ ꯍꯧꯖꯤꯛ ꯌꯨꯅꯤꯚꯔꯁꯅ ꯑꯗꯣꯝꯗ ꯍꯥꯏꯁꯦ, ꯒꯥꯏꯗ ꯂꯧꯕꯤꯌꯨ, ꯇꯥꯕꯤꯌꯨ. ꯑꯗꯨꯒ ꯑꯗꯣꯝꯒꯤ ꯍꯥꯏꯗꯤ ꯄꯥꯠꯇꯨꯗ ꯀꯔꯤ ꯁꯣꯏꯕꯒꯤꯅꯣ, ꯑꯗꯣꯝꯅ ꯍꯥꯏꯗꯤ ꯁ꯭ꯇꯨꯗꯦꯟꯁꯤꯡꯒꯤ ꯑꯣꯏꯇꯥꯔꯒꯁꯨ ꯂꯥꯏꯔꯤꯛ ꯂꯥꯏꯁꯨꯗ ꯃꯉꯝ ꯐꯖꯅ ꯆꯠꯄ ꯉꯝꯗ꯭ꯔꯤꯕ, ꯀꯔꯤ ꯁꯣꯏꯕꯒꯤꯅꯣ ꯈꯣꯠꯄꯒꯤꯅꯣ ꯍꯥꯏꯕꯗꯣ ꯑꯗꯨꯏꯗꯨ ꯌꯦꯡꯊꯣꯛꯄꯤꯌꯨ. ꯔꯤꯂꯦꯁꯟꯁꯤꯞꯇꯁꯨ ꯍꯥꯏꯗꯤ ꯑꯅꯤꯗ ꯌꯥꯅꯕ, ꯍꯥꯏꯅꯕ ꯄꯨꯔꯛꯄ ꯉꯝꯗ꯭ꯔꯤꯕꯁꯦ, ꯁꯤꯒꯤꯁꯤ ꯀꯔꯤꯒꯤꯅೋ ꯍꯥꯏꯕꯗꯣ ꯑꯗꯨꯃꯥꯏꯅ ꯇꯧꯕꯗꯣ ꯍꯥꯏꯐꯦꯠ ꯌꯦꯡꯕꯤꯌꯣ ꯁꯤꯅꯦꯕꯀோ. ꯑꯗꯨꯃꯥꯏꯅ ꯇꯧꯕꯗꯣ ꯍꯥꯏꯐꯦꯠ ꯌꯦꯡꯕꯤꯌꯨ. ꯑꯗꯨꯒ ꯑꯗꯨꯃꯥꯏꯅ ꯇꯧꯕꯗꯣ ꯍꯥꯏꯐꯦꯠ ꯍꯥꯏꯗꯤ ꯌꯦꯡꯕꯤꯌꯨ ꯍꯥꯏꯔꯦꯀꯣ. ꯑꯗꯨꯒ ꯍꯦꯜꯊꯀꯤ ꯃꯇꯥꯡꯗꯁꯨ ꯑꯗꯣꯝꯅ ꯍꯥꯏꯗꯤ ꯐꯖꯅ ꯏꯁꯥꯒꯤ ꯑꯣꯏꯕ ꯑꯃꯒꯤ ꯃꯇꯦꯡ ꯄꯥꯡꯅꯕꯗꯤ ꯍꯣꯠꯅꯔꯦ. ꯑꯗꯨꯒ ꯏꯁꯥꯒꯤ ꯑꯣꯏꯕ ꯍꯦꯜꯊꯀꯤꯗꯃꯛꯇ ꯀꯔꯤꯝ ꯀꯤꯌꯔ ꯂꯧꯗꯕꯗꯣ ꯑꯗꯨꯃꯥꯏꯅ ꯇꯧꯕ ꯍꯥꯏꯗꯤ ꯄꯣꯠꯁꯛꯇ ꯂꯩꯔꯛꯏꯀꯣ. ꯑꯗꯣꯝꯅ ꯄꯥꯁꯇꯒꯤ ꯑꯗꯨꯝ ꯑꯗꯨꯏꯗꯣ ꯈꯤꯇꯪ ꯏꯁꯥꯁꯨ ꯈꯤꯇꯪ ꯍꯥꯏꯗꯤ ꯃꯌꯥꯝꯒꯤꯁꯨ ꯇꯧꯐꯝ ꯊꯣꯛꯄ ꯇꯧꯒꯗꯕꯅꯤ, ꯇꯧꯕꯇꯕꯨ ꯏꯁꯥꯒꯤꯁꯨ ꯑꯣꯏꯕꯁꯨ ꯈꯤꯇꯪ ꯍꯣꯠꯅꯕꯤꯌꯣ ꯁꯤꯅꯦꯕꯀꯣ. ꯑꯗꯒꯤ ꯍꯧꯖꯤꯛ ꯄ꯭ꯔꯖꯦꯟꯗ ꯑꯗꯣꯝꯅ ꯒꯥꯏꯗ ꯇꯧꯔꯤꯁꯦ, ꯑꯗꯣꯝꯗ ꯈ꯭ꯋꯥꯏꯗꯒꯤ ꯏꯝꯄꯣꯔꯇꯦꯟ ꯑꯣꯏꯔꯤꯁꯦ ꯍꯧꯖꯤꯛ ꯑꯗꯣꯝꯗꯒꯤ ꯈꯪꯕ ꯍꯩꯕ, ꯑꯗꯣꯝꯅ ꯊꯥꯖꯖꯕꯀꯣ ꯑꯣꯖꯥ ꯒꯨꯔꯨ ꯑꯣꯏꯕ ꯌꯥꯏ, ꯅꯠꯇ꯭ꯔꯒ ꯍꯥꯏꯗꯤ ꯑꯗꯣꯝꯒꯤ ꯁꯦꯅꯤꯌꯔ ꯑꯣꯏꯕ ꯌꯥꯏ, ꯑꯗꯣꯝꯒꯤ ꯄꯥꯠ ꯂꯝꯕꯤꯗꯨꯗ ꯆꯠꯈ꯭ꯔꯕ, ꯑꯗꯨꯃꯥꯏꯅ ꯇꯧꯕ ꯍꯥꯏꯗꯤ ꯃꯤꯁꯛꯇꯒꯤ
ꯇꯥꯟꯅ ꯇꯤꯛꯅꯔꯒ ꯑꯗꯨꯒꯤ ꯑꯥꯏꯗꯤꯌꯥꯁ ꯃꯌꯥꯝ ꯑꯃ ꯂꯧꯔꯒ ꯑꯗꯣꯝꯒꯤ ꯍꯥꯏꯗꯤ ꯂꯝꯕꯤꯗꯨꯗ ꯁꯦꯝꯗꯣꯛꯅꯕꯒꯤ ꯄꯣꯠ ꯑꯃ ꯑꯗꯨꯃꯥꯏꯅ ꯂꯥꯛꯄꯁꯨ ꯍꯥꯏꯗꯤ ꯇꯧꯕꯤꯌꯨ, ꯌꯥꯝꯅ ꯀꯥꯟꯅꯒꯅꯤꯀꯣ. ꯑꯗꯨꯒ ꯁ꯭ꯄꯤꯔꯤꯆꯨꯋꯦꯜ ꯈꯤꯇꯪ ꯌꯥꯎꯕ ꯃꯇꯝꯗ ꯑꯗꯣꯝꯗ ꯌꯥꯝꯅ ꯀꯥꯟꯅꯕ ꯑꯣꯏꯒꯅꯤ. ꯀꯩꯅꯣ ꯍꯥꯏꯕꯗ ꯑꯗꯣꯝꯒꯤ ꯍꯥꯏꯗꯤ ꯍꯥꯏꯕꯗꯤ ꯁ꯭ꯇꯦꯕꯜ ꯑꯣꯏꯗꯕ ꯍꯥꯏꯗꯤ ꯋꯥꯈꯜꯂꯣꯟꯗꯣ, ꯁ꯭ꯇꯦꯕꯜ ꯑꯣꯏꯗꯕ ꯋꯥꯈꯜꯂꯣꯟꯗꯣ ꯏꯍꯥꯟ ꯍꯥꯟꯕꯗ ꯑꯗꯣꯝꯅ ꯈꯣꯡꯊꯥꯡꯁꯤꯡꯁꯤ ꯊꯥꯡꯗ꯭ꯔꯤꯉꯩꯗ ꯌꯥꯝꯅ ꯀꯥꯝ ꯑꯣꯏꯕ ꯑꯗꯨꯃꯥꯏꯅ ꯀꯨꯜ ꯑꯣꯏꯕ ꯍꯥꯏꯗꯤ ꯃꯆꯥꯛ ꯑꯃ ꯆꯪꯉꯦ ꯁꯤꯅꯦꯕꯀꯣ. ꯁꯤ ꯄꯨꯝꯅꯃꯛꯁꯤ ꯀꯩ ꯇꯧꯔꯒ ꯉꯝꯅꯤ ꯍꯥꯏꯕ ꯃꯇꯝꯗ ꯑꯗꯣꯝꯅ ꯁ꯭ꯄꯤꯔꯤꯆꯨꯋꯦꯜ ꯖꯔꯅꯤꯗ ꯈꯤꯇꯪ ꯆꯠꯄ ꯃꯇꯝꯗ ꯉꯝꯅꯤ. ꯁꯤꯒꯤꯗꯃꯛꯇ ꯁ꯭ꯄꯤꯔꯤꯆꯨꯋꯦꯜ ꯖꯔꯅꯤ ꯍꯥꯏꯔꯗꯤ ꯑꯗꯣꯝꯅ ꯃꯟꯗꯤꯔꯗ ꯑꯗꯣꯝꯅ ꯊꯥꯖꯖꯕ ꯅꯨꯃꯤꯠꯇ ꯍꯥꯏꯕꯗꯤ ꯁꯒꯣꯜꯁꯦꯟ ꯅꯨꯃꯤꯠꯇꯅꯤ ꯈꯪꯗꯦ, ꯊꯥꯖꯖꯕ ꯅꯨꯃꯤꯠꯇ ꯆꯠꯂꯒ ꯂꯥꯏ ꯈꯣꯏꯔꯝ ꯊꯣꯛꯄꯤꯕ ꯑꯗꯨꯝ ꯌꯥꯏ. ꯅꯠꯇ꯭ꯔꯒ ꯍꯥꯏꯗꯤ ꯆꯠꯄꯤꯔꯨꯗ ꯇꯥꯔꯒꯁꯨ ꯌꯨꯝꯒꯤ ꯍꯥꯏꯗꯤ ꯄꯨꯖꯥ ꯔꯨꯝꯒꯨꯝꯕꯗ ꯇꯧꯔꯒ ꯂꯥꯏ ꯈꯣꯏꯔꯝꯕꯤꯕ ꯑꯗꯨꯝ ꯌꯥꯏ. ꯑꯗꯣꯝꯅ ꯃꯦꯗꯤꯇꯦꯁꯟ ꯇꯧꯕꯤꯕ, ꯅꯨꯡꯇꯤꯒꯤ ꯑꯣꯏꯅ ꯇꯧꯕ ꯌꯥꯕꯗꯤ ꯑꯗꯣꯝꯅ ꯃꯦꯗꯤꯇꯦꯁꯟ ꯇꯧꯕꯤꯕꯁꯤ ꯁꯤꯗꯤ ꯀꯥꯎꯕꯤꯒꯅꯨ. ꯍꯥꯏꯕꯗꯤ ꯅꯨꯡꯇꯤꯒꯤ ꯑꯣꯏꯕ ꯑꯗꯣꯝꯒꯤ ꯍꯥꯏꯗꯤ ꯋꯥꯈꯜꯂꯣꯟꯗꯣ ꯁ꯭ꯇꯦꯕꯜ ꯑꯣꯏꯅꯕꯒꯤꯗꯃꯛꯇ ꯏꯁꯣꯔꯒꯤ ꯈꯨꯌꯥꯗ ꯆꯪꯖꯔꯒ ꯑꯗꯨꯃꯥꯏꯅ ꯇꯧꯕꯒꯤ ꯃꯇꯝ ꯑꯃ ꯑꯣꯏꯔꯦ ꯁꯤꯅꯦꯕꯀꯣ. ꯍꯥꯏꯗꯤ ꯄꯥꯏꯜ ꯅꯝꯕꯔ 1 ꯈꯟꯕ ꯏꯆꯤꯜ ꯏꯅꯥꯎꯁꯤꯡꯒꯤ ꯏꯁꯣꯔꯅ ꯀꯩꯒꯤꯅꯣ ꯑꯗꯣꯝꯅ ꯏꯒꯅꯣꯔ ꯇꯧꯋꯤ, ꯇꯥꯗꯦ ꯍꯥꯏꯔꯤꯕꯁꯤ ꯀꯩꯅꯣ ꯍꯥꯏꯕꯗꯤ ꯏꯁꯣꯔꯅ ꯑꯗꯣꯝꯗ ꯑꯦꯛꯁꯟ ꯄꯥꯏꯈꯠꯅꯕꯒꯤꯗꯃꯛꯇ ꯃꯌꯥꯝ ꯑꯃ ꯎꯠꯈ꯭ꯔꯦ. ꯍꯥꯏꯕꯗꯤ ꯑꯗꯣꯝꯅ ꯁ꯭ꯇꯦꯕꯜ ꯑꯣꯏꯗꯕ ꯇꯥꯡꯀꯛ ꯃꯌꯥꯝ ꯑꯃ ꯊꯕꯛ ꯏꯊꯧꯗ ꯐꯣꯀꯁ ꯇꯧ, ꯗꯦꯗꯤꯀꯦꯠ ꯇꯧ ꯍꯥꯏꯕꯒꯤ ꯃꯌꯥꯝ ꯑꯃ ꯍꯥꯏꯗꯤ ꯁꯤꯝꯕꯣꯜ ꯃꯌꯥꯝ ꯑꯃ ꯍꯥꯏꯗꯤ ꯄꯤꯈ꯭ꯔꯦ ꯍꯥꯏꯇꯥꯔꯦ, ꯏꯪꯒꯤꯠ ꯃꯌꯥꯝ ꯑꯃ ꯄꯤꯈ꯭रे. ꯑꯗꯨꯗ ꯑꯗꯣꯝꯅ ꯃꯇꯝ ꯆꯥꯅ ꯇꯥꯕꯤꯍꯧꯗꯦ. ꯇꯥꯗꯕꯁꯤꯅ ꯑꯗꯣꯝꯅ ꯀꯩꯅꯣ ꯍꯥꯏꯕ ꯃꯇꯝꯗ ꯑꯗꯣꯝꯒꯤ ꯃꯦꯅꯤꯐꯦꯁꯇꯦꯁꯟꯗꯨ ꯍꯥꯏꯗꯤ ꯏꯕꯤꯔꯝꯕ ꯌꯥꯏꯀꯣ. ꯑꯗꯣꯝꯒꯤ ꯗꯥꯏꯔꯤꯗ ꯏꯕꯤꯔꯝꯕ ꯌꯥꯏ, ꯏꯁꯣꯔꯗ ꯅꯨꯡꯇꯤꯒꯤ ꯑꯗꯣꯝꯅ ꯈꯣꯏꯔꯝꯖꯕꯗ ꯅꯤꯕꯤꯔꯝꯕꯁꯨ ꯌꯥꯏ, ꯅꯤꯕꯤꯔꯝꯕꯁꯨ ꯌꯥꯏꯀꯣ. ꯑꯗꯨꯕꯨ ꯇꯧꯕꯗꯕꯨ ꯀꯩꯅꯣ ꯍꯥꯏꯕ ꯃꯇꯝꯗ ꯏꯁꯣꯔꯅ ꯃꯇꯝ ꯆꯥꯅ ꯑꯗꯣꯝꯗ ꯑꯦꯛꯁꯟ ꯄꯥꯏꯈꯠꯅꯕꯒꯤꯗꯃꯛꯇ ꯍꯥꯏꯔꯛꯄ ꯃꯇꯝꯗꯨꯗꯗꯤ ꯑꯗꯣꯝꯅ ꯀꯩꯝꯇ ꯇꯥꯕꯤꯗꯕ, ꯑꯦꯛꯁꯟꯗꯨ ꯄꯥꯏꯈꯠꯇꯕꯅ ꯑꯗꯣꯝꯒꯤꯗꯨ ꯃꯥꯏ ꯄꯥꯛꯇꯕꯅꯤ. ꯅꯠꯇ꯭ꯔꯒ ꯍꯥꯏꯗꯤ ꯑꯗꯣꯝꯅ ꯊꯥꯡꯖꯜꯂꯤꯕ ꯈꯣꯡꯊꯥꯡ, ꯑꯗꯣꯝꯒꯤ ꯄꯥꯔꯠ ꯑꯗꯣꯝꯅ ꯃꯥꯏ ꯄꯥꯛꯆꯒꯦ ꯈꯜꯂꯒ ꯀꯔꯤꯌꯔꯒꯤ ꯑꯣꯏꯕ ꯌꯥꯏꯀꯣ, ꯑꯗꯩ ꯐꯥꯏꯅꯥꯟꯁꯤꯌꯦꯜꯒꯤ ꯑꯣꯏꯕ ꯌꯥꯏ, ꯂꯕ ꯔꯤꯂꯦꯁꯟꯁꯤꯞꯀꯤ ꯃꯇꯥꯡꯗ ꯑꯣꯏꯕ ꯌꯥꯏ, ꯏꯚꯟ ꯍꯦꯜꯊꯀꯤ ꯃꯇꯥꯡꯗꯁꯨ ꯑꯣꯏꯕ ꯌꯥꯏꯀꯣ. ꯑꯗꯨꯁꯤꯡꯗꯨꯗ ꯏꯁꯣꯔꯅ ꯍꯥꯏꯕꯗꯨ ꯃꯇꯝ ꯆꯥꯅ ꯇꯥꯕꯤꯈꯤꯗꯕꯗꯨꯒꯤ ꯑꯗꯨꯗꯒꯤ ꯐꯪꯉꯛꯄ ꯐꯜꯅꯤ ꯁꯤꯅꯦꯕꯀோ ꯏꯁꯣꯔꯅ ꯍꯥꯏꯁꯦ. ꯍꯧꯖꯤꯛ ꯍꯧꯖꯤꯛꯁꯨ ꯑꯗꯣꯝꯒꯤ ꯑꯣꯏꯕ ꯏꯁꯣꯔꯅ ꯑꯗꯣꯝꯗ ꯒꯥꯏꯗꯦꯟꯁ ꯄꯤꯔꯛꯏꯕꯁꯤ ꯀꯩꯅꯣ ꯍꯥꯏꯕ ꯃꯇꯝꯗ ꯑꯗꯣꯝꯁꯤ ꯍꯥꯏꯗꯤ ꯑꯣꯖꯥ ꯒꯨꯔꯨ ꯑꯈꯪ ꯑꯍꯩꯒꯤ ꯃꯈꯥꯗ ꯆꯠꯄ ꯑꯃ, ꯑꯗꯨꯒ ꯁ꯭ꯄꯤꯔꯤꯆꯨꯋꯦꯜ ꯖꯔꯅꯤꯁꯤꯗ ꯈꯤꯇꯪ ꯆꯪꯕꯤꯕ, ꯏꯁꯥꯒꯤ ꯍꯥꯏꯗꯤ ꯏꯟꯇ꯭ꯌꯨꯁꯟ ꯇꯥꯕꯤꯕꯀꯣ. ꯏꯁꯥꯒꯤ ꯏꯟꯇ꯭ꯌꯨꯁꯟ ꯍꯥꯏꯁꯦ ꯀꯃꯥꯏꯅ ꯍꯥꯏ, ꯃꯦꯗꯤꯇꯦꯁꯟ ꯌꯥꯝ ꯇꯧꯔꯤꯕ ꯃꯈꯩ ꯏꯁꯥꯒꯤ ꯏꯟꯇ꯭ꯌꯨꯁꯟꯁꯤ ꯌꯥꯝꯅ ꯇꯥꯕ ꯉꯝꯒꯅꯤꯀꯣ. ꯃꯦꯗꯤꯇꯦꯁꯟꯁꯤ ꯑꯗꯣꯝꯅ ꯍꯥꯏꯗꯤ ꯇꯧꯕꯤꯔꯀꯥꯟꯁꯤꯗ ꯏꯍꯥꯟ ꯍꯥꯟꯕꯗ ꯑꯗꯣꯝꯅ ꯌꯥꯝꯅ ꯁꯥꯡꯅ ꯉꯝꯗ꯭ꯔꯒꯁꯨ ꯃꯤꯅꯤꯠ ꯑꯃꯒꯨꯝꯕꯗꯒꯤ ꯑꯗꯨꯝ ꯍꯧꯕꯤꯕ ꯌꯥꯏꯀꯣ. ꯃꯤꯅꯤꯠ ꯑꯃꯒꯨꯝꯕꯗꯒꯤ ꯍꯧꯕꯤꯔꯒ ꯀꯣꯟꯅ ꯁꯥꯡꯗꯣꯛꯄ ꯉꯝꯕꯒꯤ ꯃꯇꯨꯡ ꯏꯟꯅ ꯁꯨꯝ ꯃꯤꯅꯤꯠꯇꯨ ꯍꯥꯞꯀꯠꯂꯒ ꯁꯥꯡꯗꯣꯛꯄꯤꯕ ꯌꯥꯏ. ꯁꯤ ꯇꯧꯕꯤꯔꯀꯥꯟꯁꯤꯗ ꯑꯗꯣꯝꯒꯤ ꯍꯥꯏꯗꯤ ꯁ꯭ꯇꯦꯕꯜ ꯑꯣꯏꯕ ꯋꯥꯈꯜꯂꯣꯟ ꯑꯃ ꯂꯥꯛꯀꯅꯤ. ꯑꯗꯨ ꯇꯧꯕ ꯃꯇꯝꯗ ꯑꯗꯣꯝꯅ ꯍꯥꯏꯗꯤ ꯅꯤꯡꯖꯔꯤꯕ ꯃꯦꯅꯤꯐꯦꯁ ꯇꯧꯕ ꯃꯈꯩꯗꯣ ꯑꯗꯨꯏꯗꯣ ꯇꯞꯅ ꯇꯞꯅ ꯃꯥꯏ ꯄꯥꯛꯂꯛꯀꯅꯤ. ꯇꯞꯅ ꯇꯞꯅ ꯍꯥꯏꯗꯤ ꯂꯣꯏꯅ ꯑꯗꯨꯝ ꯊꯨꯡꯉꯛꯀꯅꯤ ꯁꯤꯅꯦꯕꯀꯣ. ꯍꯧꯖꯤꯛ ꯍꯧꯖꯤꯛꯀꯤ ꯑꯣꯏꯅ ꯑꯗꯣꯝ ꯏꯁꯣꯔꯅ ꯑꯗꯣꯝꯗ ꯒꯥꯏꯗ ꯇꯧꯕꯤꯔꯤꯕꯁꯦ. ꯄꯥꯏꯜ ꯅꯝꯕꯔ 2 ꯈꯟꯕ ꯏꯆꯤꯜ ꯏꯅꯥꯎꯁꯤꯡꯒꯤ ꯑꯃꯨꯛ ꯌꯦꯡꯉꯁꯤꯀꯣ. ꯄꯥꯏꯜ ꯅꯝꯕꯔ 2 ꯈꯟꯕ ꯏꯆꯤꯜ ꯏꯅꯥꯎꯁꯤꯡꯅ ꯃꯦꯅꯤꯐꯦꯁ ꯇꯧꯖꯕ ꯌꯨꯅꯤꯚꯔꯁꯅ ꯇꯥꯕꯤꯗ꯭ꯔꯤꯕ ꯀꯩꯒꯤꯅꯣ? ꯌꯨꯅꯤꯚꯔꯁꯅ ꯉꯝꯕꯤꯗ꯭ꯔꯤꯕ ꯀꯔꯤꯒꯤꯅꯣ? ꯀꯔꯤ ꯕ꯭ꯂꯣꯀꯦꯖ ꯂꯩꯕꯒꯤꯅꯣ? ꯌꯨꯅꯤꯚꯔꯁꯅ ꯒꯥꯏꯗ ꯇꯧꯕꯤꯌꯨ. ꯄꯥꯏꯜ ꯅꯝꯕꯔ 2 ꯈꯟꯕ ꯏꯆꯤꯜ ꯏꯅꯥꯎꯁꯤꯡꯒꯤ ꯌꯦꯡꯉꯁꯤꯀꯣ. ꯄꯥꯏꯜ ꯅꯝꯕर 2ꯒꯤ ꯈꯟꯕ ꯏꯆꯤꯜ ꯏꯅꯥꯎꯁꯤꯡꯒꯤ ꯑꯦꯅꯔꯖꯤꯁꯦ ꯑꯗꯣꯝꯁꯦ ꯍꯥꯏꯕꯗꯤ ꯍꯧꯒꯠꯂꯛꯄꯒꯤ ꯃꯇꯝꯗꯒꯤ ꯑꯗꯣꯝꯁꯤ ꯀꯩꯅꯣꯝꯃ ꯇꯧꯅꯤꯡꯕꯒꯤ, ꯍꯥꯏꯗꯤ ꯏꯁꯥꯒꯤ ꯑꯣꯏꯕ ꯀꯩꯅꯣꯝꯃ ꯍꯣꯠꯅꯅꯤꯡꯕꯒꯤ, ꯁꯦꯟ ꯊꯨꯝꯒꯤ ꯃꯇꯥꯡꯗ ꯑꯣꯏꯇꯥꯔꯒꯁꯨ ꯃꯤꯉꯣꯟꯗ ꯗꯤꯄꯦꯟ ꯇꯧꯔꯣꯏ, ꯑꯩꯒꯤ ꯑꯣꯏꯕ ꯀꯩꯅꯣꯝꯃ ꯍꯣꯠꯅꯖꯒꯦ ꯍꯥꯏꯕ, ꯑꯗꯒꯤ ꯑꯦꯛꯁꯟ ꯄꯥꯏꯈꯠꯀꯦ ꯍꯥꯏꯕ ꯑꯗꯨꯒꯨꯝꯕ ꯃꯤꯁꯛ ꯃꯤꯑꯣꯏ ꯑꯣꯏꯀꯣ. ꯔꯤꯂꯦꯁꯟꯁꯤꯞꯀꯤ ꯃꯇꯥꯡꯗ ꯑꯣꯏꯇꯥꯔꯒꯁꯨ, ꯑꯗꯣꯝꯒꯤ ꯄꯥꯔꯠꯅꯔꯒ ꯍꯁꯕꯦꯟ ꯋꯥꯏꯐꯀ ꯃꯇꯥꯡꯗ ꯑꯣꯏꯇꯥꯔꯒꯁꯨ, ꯍꯥꯏꯗꯤ ꯑꯗꯣꯝꯅ ꯍꯥꯟꯅ ꯍꯧꯗꯣꯛꯄ ꯑꯣꯏꯕꯗꯣ, ꯅꯨꯡꯁꯤ ꯅꯨꯡꯉꯣꯟꯒꯤ ꯃꯇꯥꯡꯒꯤ ꯃꯔꯤꯒꯤ ꯑꯣꯏꯇꯥꯔꯒꯁꯨ ꯑꯗꯣꯝꯅ ꯍꯥꯟꯅ ꯍꯧꯗꯣꯛꯄ ꯑꯗꯨꯒꯨꯝꯕ ꯃꯤꯁꯛ ꯃꯤꯑꯣꯏ ꯑꯣꯏꯀꯣ. ꯑꯗꯒꯤ ꯍꯦꯜꯊꯀꯤ ꯃꯇꯥꯡꯗ ꯑꯣꯏꯇꯥꯔꯒꯁꯨ ꯑꯗꯨꯝ ꯍꯥꯏꯗꯤ ꯏꯁꯥꯒꯤ ꯑꯣꯏꯕ ꯑꯗꯨꯝ ꯍꯣꯠꯅꯖꯕ, ꯍꯥꯏꯗꯤ ꯍꯦꯜꯊ ꯐꯅꯕꯒꯤꯗꯃꯛꯇ ꯍꯥꯏꯗꯤ ꯑꯦꯛꯁꯔꯁꯥꯏꯁ ꯇꯧꯋꯤ ꯈꯪꯗꯦ, ꯀꯔꯤ ꯇꯧꯋꯤ ꯈꯪꯗꯦ, ꯑꯗꯨꯃꯥꯏꯅ ꯌꯣꯒ ꯇꯧꯋꯤ ꯈꯪꯗꯦ, ꯏꯁꯥꯒꯤ ꯐꯅꯕ ꯍꯥꯏꯗꯤ ꯑꯗꯨꯝ ꯍꯣꯠꯅꯖꯕ ꯃꯤꯁꯛ ꯃꯤꯑꯣꯏ ꯑꯗꯨꯃꯥꯏꯅ ꯑꯣꯏꯔꯒ ꯂꯥꯛꯏꯀꯣ ꯑꯗꯣꯝꯒꯤ ꯑꯦꯅꯔꯖꯤꯁꯦ. ꯑꯗꯨꯒ ꯑꯗꯣꯝꯅ ꯅꯤꯡꯖꯕ ꯑꯗꯣꯝꯒꯤ ꯀꯔꯤꯌꯔꯒꯤ ꯃꯇꯥꯡꯗꯀꯣ, ꯍꯥꯏꯗꯤ ꯁ꯭ꯇꯨꯗꯦꯟꯁꯤꯡ ꯑꯣꯏꯕ ꯑꯣꯏꯇꯥꯔꯒꯁꯨ, ꯅꯠꯇ꯭ꯔꯒ ꯍꯥꯏꯗꯤ ꯑꯣꯐꯤꯁꯀꯤ ꯊꯕꯛ ꯇꯧꯕ ꯑꯣꯏꯇꯥꯔꯒꯁꯨ, ꯑꯗꯒꯤ ꯑꯗꯨꯒꯤ ꯕꯤꯖꯤꯅꯦꯁ ꯇꯧꯕ ꯑꯣꯏꯇꯥꯔꯒꯁꯨꯀꯣ, ꯍꯥꯟꯅꯗꯒꯤ ꯑꯦꯛꯁꯟꯗꯤ ꯑꯗꯨꯝ ꯄꯥꯏꯈꯠꯂꯒ ꯂꯥꯛꯑꯦ. ꯑꯗꯣ ꯏꯁꯣꯔꯗꯁꯨ ꯑꯗꯣꯝꯅ ꯌꯨꯅꯤꯚꯔꯁꯦꯜꯁꯨ ꯑꯗꯣꯝꯅ ꯍꯥꯏꯗꯤ ꯒꯣꯜ ꯈꯔ ꯑꯗꯣꯝꯅ ꯁꯦꯠ ꯇꯧꯔꯒ ꯂꯩꯔꯦ. ꯅꯨꯡꯁꯤ ꯅꯨꯡꯉꯣꯟꯒꯤ ꯃꯇꯥꯡꯗ ꯑꯣꯏꯇꯥꯔꯒꯁꯨ, ꯍꯥꯏꯗꯤ ꯑꯗꯣꯝꯅ ꯄꯥꯝꯖꯕ ꯃꯤꯁꯛ ꯃꯤꯑꯣꯏꯅꯤ ꯈꯪꯗꯦ, ꯑꯗꯨꯃꯥꯏꯅ ꯁꯦꯠ ꯇꯧꯔ ꯂꯩꯕꯁꯤꯗ ꯑꯗꯣꯝꯒꯤ ꯅꯤꯡꯖꯔꯛꯏꯕꯁꯦ ꯍꯥꯏꯗꯤ ꯐꯅꯌꯥꯝ ꯀꯨꯏꯔꯦꯕꯀꯣ. ꯅꯤꯡꯖꯔꯛꯏꯕ ꯑꯗꯣꯝꯅ ꯈꯟꯖꯔꯛꯏꯕꯁꯤ ꯐꯅꯌꯥꯝ ꯀꯨꯏꯔꯦ. ꯃꯥꯏ ꯄꯥꯛꯅꯕ ꯒꯣꯜꯗꯨꯒꯤꯗꯃꯛꯇ ꯍꯣꯠꯅꯕꯁꯨ ꯑꯗꯨꯝ ꯍꯣꯠꯅꯔꯛꯏꯀꯣ. ꯍꯣꯠꯅꯔꯛꯏ, ꯇꯧꯕꯇꯕꯨ ꯃꯥꯏ ꯄꯥꯛꯄꯗꯤ ꯏꯐꯪ ꯐꯪꯗꯕ, ꯏꯐꯪ ꯐꯪꯗꯕ ꯑꯗꯨꯃꯥꯏꯅ ꯇꯧꯋꯦ. ꯍꯥꯏꯗꯤ ꯏꯁꯣꯔꯅ ꯕꯤꯇ꯭ꯔꯦ ꯇꯧꯋꯦꯕ ꯈꯟꯕꯗꯣꯀꯣ. ꯄ꯭ꯔꯖꯦꯟ ꯃꯣꯃꯦꯟꯁꯤꯗ ꯑꯗꯣꯝꯅ ꯈꯜꯂꯤꯁꯦ, ꯏꯁꯣꯔꯁꯤꯅ ꯑꯩꯁꯤ ꯏꯆꯥꯟ ꯆꯥꯟꯕꯤꯗꯕ ꯃꯥꯜꯂꯦ, ꯑꯩꯁꯦ ꯏꯁꯣꯔꯅ ꯆꯥꯟꯕꯤꯗꯕ ꯃꯥꯜꯂꯦ, ꯑꯗꯨꯃꯥꯏꯅ ꯈꯟꯕꯗꯣꯀꯣ. ꯏꯁꯣꯔꯅ ꯑꯗꯣꯝꯒꯤꯗꯃꯛꯇ ꯑꯣꯄꯣꯔꯆꯨꯅꯤꯇꯤꯗꯤ ꯑꯗꯨꯝ ꯄꯤꯔꯛꯏ, ꯑꯗꯣꯝꯅ ꯎꯕ ꯐꯪꯗꯕꯒꯤꯅꯤꯀꯣ. ꯑꯗꯣꯝꯅ ꯎꯕ ꯐꯪꯗꯦ, ꯀꯔꯤꯒꯤꯗꯃꯛꯇ ꯎꯕ ꯐꯪꯗꯕꯅꯣ ꯑꯩ ꯍꯥꯏꯖꯔꯛꯀꯦ.
ꯍꯥꯏꯗꯤ ꯉꯜꯂꯤꯉꯩ ꯃꯇꯝꯗꯒꯤ ꯑꯗꯣꯝꯁꯤ ꯍꯥꯏꯗꯤ ꯍꯣꯠꯅꯕ ꯏꯁꯥꯒꯤꯗꯃꯛꯇ ꯍꯣꯠꯅꯕ ꯀꯟꯕ ꯄꯥꯝꯖꯕ ꯃꯤꯁꯛ ꯃꯤꯑꯣꯏ ꯑꯃ ꯑꯣꯏꯔꯛꯑꯦ ꯑꯗꯨꯗ ꯏꯁꯣꯔꯅ ꯈꯟꯕꯤꯗꯦ ꯍꯥꯏꯕꯒꯤ ꯋꯥꯈꯜꯂꯣꯟꯗ ꯑꯗꯣꯝꯁꯤ ꯍꯥꯏꯗꯤ ꯎꯡꯉꯒ ꯇꯧꯔꯒ ꯂꯩꯀꯥꯟꯗ ꯍꯥꯏꯗꯤ ꯏꯁꯥꯅ ꯏꯁꯥꯕꯨ ꯊꯥꯖꯖꯔꯛꯇꯕ ꯍꯥꯏꯇꯥꯔꯦ ꯏꯁꯥꯅ ꯏꯁꯥꯕꯨ ꯊꯥꯖꯖꯔꯛꯇꯕ ꯁꯝꯅ ꯍꯥꯏꯔꯕꯗ ꯏꯁꯣꯔ ꯐꯥꯎꯕ ꯊꯥꯖꯔꯛꯇꯕ ꯏꯁꯣꯔꯁꯦ ꯑꯩꯒꯤꯗꯤ ꯑꯣꯏꯅ ꯂꯩꯇ꯭ꯔ ꯃꯥꯜꯂꯦꯒ ꯏꯁꯣꯔ ꯊꯥꯖꯔꯨꯔ ꯀꯩ ꯀꯥꯟꯅꯗꯣꯏꯅꯣ ꯑꯩꯅ ꯅꯤꯖꯕ ꯌꯥꯕ ꯃꯦꯅꯤꯐꯦꯁ ꯇꯧꯕ ꯌꯥꯕ ꯍꯥꯏꯗꯤ ꯍꯥꯏꯖꯕ ꯌꯥꯕ ꯃꯌꯥꯝ ꯑꯃ ꯇꯧꯈ꯭ꯔꯦ ꯈꯣꯠꯈ꯭ꯔꯦ ꯑꯗꯨ ꯑꯣꯏꯇꯥꯔꯒꯁꯨ ꯏꯁꯣꯔꯅ ꯀꯩꯝ ꯇꯥꯕꯤꯗ꯭ꯔꯦ ꯑꯩꯉꯣꯟꯗ ꯊꯨꯡꯍꯟꯕꯤꯗ꯭ꯔꯦ ꯑꯗꯨꯃꯥꯏꯅ ꯈꯟꯕꯒꯤ ꯇꯥꯡꯀꯛ ꯄꯣꯡꯕ ꯂꯥꯛꯑꯦꯕ ꯍꯧꯖꯤꯛꯁꯦꯀꯣ ꯑꯗꯒꯤ ꯏꯁꯣꯔꯁꯤꯅꯁꯨ ꯑꯗꯣꯝꯗ ꯍꯥꯏꯔꯦ ꯍꯥꯏꯕꯗꯤ ꯅꯪꯅ ꯋꯥꯔꯦ ꯈꯝ ꯊꯦꯡꯉꯦ ꯍꯥꯏꯁꯦ ꯑꯩꯉꯣꯟꯗ ꯏꯪꯒꯤꯠ ꯑꯝꯇꯪ ꯄꯤꯔꯛꯎ ꯏꯁꯣꯔꯁꯤꯅ ꯍꯥꯏꯁꯦꯀꯣ ꯏꯁꯣꯔꯁꯤꯅ ꯑꯗꯣꯝꯗ ꯍꯥꯏꯕꯗꯨꯅ ꯇꯥꯕꯤꯌꯨꯀꯣ ꯌꯨꯅꯤꯚꯔꯁꯅ ꯑꯗꯣꯝꯗ ꯀꯔꯤ ꯍꯥꯏ ꯏꯪꯒꯤꯠ ꯑꯃꯈꯛꯇꯪ ꯄꯤꯔꯛꯎ ꯑꯩ ꯅꯪꯒꯤꯗꯃꯛꯇ ꯍꯥꯏꯕꯗꯤ ꯄꯤꯒꯗꯕ ꯇꯧꯒꯗꯕꯒꯤ ꯔꯦꯗꯤ ꯇꯧꯔꯒ ꯂꯩꯔꯦ ꯏꯪꯒꯤꯠ ꯑꯃꯈꯛꯇ ꯄꯤꯔꯛꯎ ꯑꯗꯨꯒ ꯏꯪꯒꯤꯠꯁꯤ ꯄꯤꯔꯛꯇ꯭ꯔꯤꯁꯤ ꯀꯩꯒꯤꯅꯣ ꯁꯤꯅꯦꯕꯀꯣ ꯏꯁꯣꯔꯁꯤꯅ ꯍꯟꯖꯤꯟ ꯍꯟꯖꯤꯟ ꯑꯗꯣꯝꯗ ꯍꯥꯏꯁꯦ ꯑꯗꯨꯒ ꯏꯁꯣꯔꯁꯤꯅ ꯑꯗꯣꯝꯒꯤ ꯑꯣꯄꯣꯔꯆꯨꯅꯤꯇꯤ ꯄꯤꯒꯗꯕꯒꯤꯁꯨ ꯑꯗꯣꯝꯒꯤ ꯊꯣꯡꯖꯤꯟꯗ ꯊꯣꯡꯒꯥꯟꯗ ꯉꯥꯏꯔꯒ ꯂꯩꯌꯦꯀꯣ ꯑꯗꯣꯝꯒꯤ ꯃꯥꯏ ꯄꯥꯛꯅꯕꯒꯤꯗꯃꯛꯇ ꯀꯔꯤꯌꯔꯒꯤ ꯑꯣꯏꯕ ꯌꯥꯏ ꯅꯨꯡꯁꯤ ꯅꯨꯡꯉꯣꯟꯒꯤ ꯑꯗꯣꯝꯅ ꯄꯥꯝꯖꯔꯤꯕ ꯅꯤꯡꯖꯔꯤꯕꯗꯨꯒꯤ ꯃꯇꯥꯡꯗ ꯑꯣꯏꯕ ꯌꯥꯏ ꯅꯠꯇ꯭ꯔꯒ ꯍꯦꯜꯊꯀꯤ ꯑꯗꯣꯝꯅ ꯍꯥꯏꯗꯤ ꯐꯍꯟꯅꯤꯡꯉꯤꯕ ꯇꯥꯡꯀꯛꯇꯨꯒꯤ ꯑꯣꯏꯕ ꯌꯥꯏꯀꯣ ꯐꯥꯏꯅꯥꯟꯁꯤꯌꯦꯜꯒꯤ ꯑꯗꯣꯝꯅ ꯂꯩꯔꯤꯕ ꯑꯄꯟꯕ ꯅꯠꯇ꯭ꯔꯒ ꯃꯤꯅ ꯂꯧꯁꯤꯟꯈ꯭ꯔꯒ ꯄꯤꯊꯣꯔꯛꯇꯕ ꯑꯗꯨꯒꯤ ꯃꯇꯥꯡꯗ ꯑꯣꯏꯕ ꯌꯥꯏ ꯃꯦꯅꯤꯐꯦꯁ ꯑꯗꯣꯝꯅ ꯇꯧꯔꯤꯕ ꯃꯈꯩꯗꯣ ꯏꯁꯣꯔꯅ ꯄꯤꯒꯦ ꯍꯥꯏꯕꯒꯤ ꯇꯥꯡꯀꯛꯇꯗꯤ ꯅꯪꯒꯤ ꯊꯣꯡꯖꯤꯟꯗ ꯂꯩꯔꯒ ꯂꯩꯔꯤꯃꯦꯕꯀꯣ ꯑꯗꯣꯝꯒ ꯕ꯭ꯂꯣꯀꯦꯖ ꯈꯔ ꯇꯧꯔꯒ ꯂꯩꯔꯦ ꯕ꯭ꯂꯣꯀꯦꯖꯁꯦ ꯑꯩ ꯍꯥꯏꯖꯔꯛꯀꯦ ꯑꯗꯣꯝꯅ ꯇꯧꯕ ꯃꯦꯅꯤꯐꯦꯁ ꯈꯨꯗꯤꯡ ꯀꯔꯤꯒꯤ ꯐꯪꯗꯕꯅꯣ ꯍꯥꯏꯕ ꯃꯇꯝꯗ ꯑꯗꯣꯝꯅ ꯏꯊꯣꯛꯑꯦ ꯗꯥꯏꯔꯤꯒꯨꯝꯕ ꯅꯠꯇ꯭ꯔꯒ ꯑꯗꯣꯝꯒꯤ ꯋꯥꯈꯜꯂꯣꯟꯗꯨꯗ ꯏꯔꯦ ꯅꯨꯡꯇꯤꯒꯤ ꯈꯣꯏꯔꯝꯖꯔꯦ ꯏꯁꯣꯔꯗ ꯏꯁꯣꯔ ꯑꯩ ꯁꯤ ꯐꯪꯖꯒꯦ ꯀꯔꯤꯌꯔ ꯃꯇꯥꯡꯗ ꯑꯩ ꯁꯤ ꯐꯪꯖꯔꯒꯦ ꯅꯨꯡꯁꯤꯕ ꯑꯩꯅ ꯅꯨꯡꯁꯤꯔꯤꯕ ꯃꯤꯁꯛꯁꯦ ꯁꯤꯁꯤ ꯐꯪꯖꯔꯒꯦ ꯐꯥꯏꯅꯥꯟꯁꯤꯌꯦꯜꯂꯤ ꯑꯩ ꯃꯤꯅ ꯄꯤꯊꯣꯔꯛꯇꯕꯁꯤ ꯄꯤꯍꯟꯕꯤꯔꯣ ꯅꯠꯇ꯭ꯔꯒ ꯑꯩ ꯄꯩꯁా ꯄꯥꯏꯖꯔꯒꯦ ꯑꯩ 2026 ꯐꯥꯎꯗ ꯑꯩ ꯁꯤꯡꯒꯩ ꯇꯥꯟꯕ ꯉꯝꯕ ꯑꯣꯏꯖꯒꯦ ꯅꯠꯇ꯭ꯔꯒ ꯃꯟꯊꯂꯤ ꯏꯟꯀꯝ ꯁꯤ ꯂꯥꯛꯆꯒꯦ ꯑꯗꯣꯝꯅ ꯃꯦꯅꯤꯐꯦꯁ ꯇꯧꯔꯒ ꯃꯌꯥꯝ ꯑꯃ ꯏꯔꯦ ꯑꯗꯨꯕꯨ ꯑꯗꯣꯝꯒꯤ ꯐ꯭ꯔꯤꯀ꯭ꯋꯦꯟꯁꯤ ꯑꯗꯣꯝꯒꯤ ꯑꯦꯅꯔꯖꯤ ꯑꯗꯨꯗꯤ ꯑꯗꯨꯗ ꯂꯩꯇꯦꯕ ꯏꯁꯣꯔꯅ ꯍꯥꯏꯁꯦ ꯑꯗꯨꯒꯤ ꯑꯦꯅꯔꯖꯤ ꯑꯗꯨꯗꯤ ꯑꯗꯣꯝꯗ ꯂꯩꯇꯦ ꯍꯥꯏꯕ ꯃꯇꯝꯗ ꯏꯊꯣꯛꯄ ꯅꯠꯇ꯭ꯔꯒ ꯍꯥꯏꯕ ꯅꯠꯇ꯭ꯔꯒ ꯑꯗꯣꯝꯅ ꯇꯥꯕꯗꯣ ꯑꯗꯨ ꯈꯛꯇ ꯅꯠꯇꯦꯕ ꯏꯝꯄꯣꯔꯇꯦꯟ ꯑꯣꯏꯗꯣ ꯏꯁꯣꯔꯗꯤ ꯀꯃꯥꯏꯅ ꯆꯠꯂꯤ ꯍꯥꯏꯕꯗ ꯍꯥꯏꯗꯤ ꯌꯨꯅꯤꯚꯔꯁꯁꯤ ꯀꯃꯥꯏꯅ ꯆꯠꯂꯤ ꯍꯥꯏꯕꯗ ꯈꯨꯗꯤꯡꯃꯛꯁꯦ ꯑꯦꯅꯔꯖꯤꯅꯤꯀꯣ ꯃꯌꯥꯝꯅ ꯈꯪꯉꯤꯀꯣ ꯈꯨꯗꯤꯡꯃꯛꯁꯦ ꯑꯦꯅꯔꯖꯤꯗ ꯋꯥꯛ ꯇꯧꯕꯅꯤ ꯑꯗꯣꯝꯒꯤ ꯚꯥꯏꯕ꯭ꯔꯦꯁꯟ ꯑꯗꯣ ꯑꯗꯣꯝꯒꯤ ꯚꯥꯏꯕ꯭ꯔꯦꯁꯟ ꯑꯗꯨꯗꯤ ꯀꯩꯅꯣ ꯍꯥꯏꯕ ꯃꯇꯝꯗ ꯉꯁꯥꯏ ꯃꯦꯅꯤꯐꯦꯁ ꯇꯧꯔꯤꯕ ꯚꯥꯏꯕ꯭ꯔꯦꯁꯟꯗꯨꯗ ꯂꯩꯇ꯭ꯔꯦꯕꯀꯣ ꯁꯝꯅ ꯍꯥꯏꯔꯕꯗ ꯑꯗꯣꯝꯅ ꯔꯦꯗꯤꯑꯣꯗ ꯁꯉꯥꯏ ꯆꯦꯅꯦꯜ ꯇꯥꯅꯤꯡꯕꯒꯤ ꯔꯦꯗꯤꯑꯣ ꯑꯗꯨ ꯑꯣꯟ ꯇꯧꯕꯤꯔꯦ ꯇꯧꯕꯇꯕꯨ ꯑꯗꯣꯝꯒꯤ ꯐ꯭ꯔꯤꯀ꯭ꯋꯦꯟꯁꯤ ꯑꯗꯣ ꯔꯦꯗꯤꯑꯣꯒꯤ ꯐ꯭ꯔꯤꯀ꯭ꯋꯦꯟꯁꯤ ꯑꯗꯨꯗꯤ ꯆꯩꯅꯥꯒꯤꯔ ꯖꯄꯥꯟꯒꯤꯔ ꯈꯪꯗꯕ ꯑꯩꯈꯣꯏꯅ ꯑꯃꯨꯛ ꯔꯦꯗꯤꯑꯣ ꯇꯥꯕꯗ ꯇꯧꯋꯤꯗꯅ ꯉꯪꯉꯒ ꯏꯁꯩ ꯁꯛꯏꯔꯥ ꯀꯩ ꯀꯩꯅꯣ ꯇꯥꯐꯝ ꯈꯪꯗꯕ ꯑꯗꯨꯒꯤ ꯐ꯭ꯔꯤꯀ꯭ꯋꯦꯟꯁꯤꯗꯨꯗ ꯂꯩꯔꯦ ꯑꯗꯨꯒꯤ ꯐ꯭ꯔꯤꯀ꯭ꯋꯦꯟꯁꯤꯗꯣ ꯑꯗꯨꯒꯤ ꯚꯥꯏꯕ꯭ꯔꯦꯁꯟꯗꯣ ꯑꯗꯨꯅꯦꯕ ꯌꯨꯅꯤꯚꯔꯁꯇ ꯌꯧꯈ꯭ꯔꯤꯗꯣ ꯑꯗꯨ ꯌꯨꯅꯤꯚꯔꯁꯇ ꯌꯧꯔꯝꯃꯤꯅ ꯌꯨꯅꯤꯚꯔꯁꯅ ꯇꯥꯗꯣꯏꯁꯦ ꯀꯩꯅꯣꯕ ꯑꯗꯣꯝꯅ ꯃꯦꯅꯤꯐꯦꯁ ꯇꯧꯔꯤꯕ ꯑꯗꯣꯝꯅ ꯇꯧꯅꯤꯡꯉꯤꯕ ꯋꯥꯐꯝꯗꯨꯗꯤ ꯑꯗꯨꯝ ꯊꯥꯈꯤꯗ꯭ꯔꯦ ꯑꯗꯨꯒ ꯑꯗꯣꯝꯒꯤ ꯚꯥꯏꯕ꯭ꯔꯦꯁꯟ ꯑꯗꯣꯝꯒꯤ ꯑꯦꯅꯔꯖꯤꯗꯨꯗꯤ ꯑꯇꯣꯞꯄ ꯑꯃꯗ ꯍꯥꯏꯗꯤ ꯊꯥꯈ꯭ꯔꯦꯕ ꯑꯗꯨꯗꯤ ꯌꯨꯅꯤꯚꯔꯁꯅ ꯀꯔꯤ ꯑꯣꯏꯅ ꯍꯜꯂꯛꯀꯅꯤ ꯍꯜꯂꯛꯑꯔꯣꯏ ꯑꯗꯣꯝꯅ ꯄꯥꯝꯃꯤꯕꯗꯨ ꯇꯥꯔꯔꯣꯏꯗꯅ ꯑꯗꯨꯒꯤ ꯏꯍꯥꯟ ꯍꯥꯟꯕꯗ ꯌꯨꯅꯤꯚꯔꯁꯅ ꯑꯗꯣꯝꯗ ꯒꯥꯏꯗ ꯇꯧꯔꯤꯁꯤ ꯀꯩꯅꯣ ꯑꯗꯣꯝꯒꯤ ꯚꯥꯏꯕ꯭ꯔꯦꯁꯟ ꯑꯗꯣꯝꯒꯤ ꯑꯦꯅꯔꯖꯤ ꯐ꯭ꯔꯤꯀ꯭ꯋꯦꯟꯁꯤꯗꯨ ꯍꯥꯟꯅ ꯃꯦꯅꯤꯐꯦꯁ ꯇꯧꯔꯤꯕ ꯄꯣꯠꯁꯛꯁꯤꯡꯗꯣ ꯑꯗꯨꯒꯤ ꯁ꯭ꯇꯦꯠꯇꯨꯗ ꯂꯥꯛꯄꯤꯌꯨ ꯍꯥꯏꯔꯤꯀꯣ ꯑꯗꯨꯒꯤ ꯁ꯭ꯇꯦꯠꯇꯨꯗ ꯂꯥꯛꯄꯤꯕꯒꯤꯗꯃꯛꯇ ꯑꯗꯣꯝꯅ ꯍꯥꯏꯕꯗꯤ ꯃꯦꯗꯤꯇꯦꯁꯟ ꯇꯧꯕꯤꯌꯨ ꯑꯗꯣꯝꯒꯤ ꯑꯦꯅꯔꯖꯤꯗꯣ ꯑꯁꯥꯎꯕ ꯐꯤꯡꯕ ꯁꯤꯒꯨꯝꯕꯁꯤꯅ ꯑꯗꯣꯝꯒꯤ ꯑꯦꯅꯔꯖꯤꯗꯣ ꯑꯗꯨꯁꯨ ꯃꯥꯡꯍꯟꯕ ꯈꯣꯠꯍꯟꯕ ꯑꯣꯏꯀꯣ ꯑꯗꯨꯃꯥꯏꯅ ꯇꯧꯕꯅ ꯏꯍꯥꯟ ꯍꯥꯟꯅ ꯑꯗꯣꯝꯒꯤ ꯑꯦꯅꯔꯖꯤꯗꯣ ꯑꯗꯨꯒꯤ ꯁ꯭ꯇꯦꯠꯇꯨꯗ ꯂꯥꯛꯅꯕꯒꯤꯗꯃꯛꯇ ꯅꯨꯡꯇꯤꯒꯤ ꯃꯦꯅꯤꯐꯦꯁ ꯍꯥꯏꯕꯗꯤ ꯑꯗꯣꯝꯅ ꯇꯧꯕꯤꯔꯤꯕ ꯄꯣꯠꯁꯛꯁꯤꯡꯗꯣ ꯇꯧꯕꯤꯗ꯭ꯔꯤꯉꯩ ꯃꯃꯥꯡꯁꯤꯗ ꯑꯗꯣꯝꯒꯤ ꯅꯨꯡꯇꯤꯒꯤ ꯃꯦꯗꯤꯇꯦꯁꯟ ꯇꯧꯕꯤꯌꯨꯀꯣ ꯅꯨꯡꯇꯤꯒꯤ ꯃꯦꯗꯤꯇꯦꯁꯟ ꯇꯧꯕꯤꯌꯨ ꯃꯦꯗꯤꯇꯦꯁꯟ ꯇꯧꯕꯁꯦ ꯑꯌꯨꯛ ꯉꯟꯇꯥ ꯃꯤ ꯃꯌꯥꯝ ꯆꯤꯛꯅꯕ ꯃꯇꯝ ꯀꯣ ꯃꯤꯅ ꯂꯥꯡꯗ꯭ꯔꯤꯉꯩ ꯃꯇꯝꯗ ꯇꯧꯕꯤꯕ ꯌꯥꯏ ꯑꯗꯨꯒ ꯅꯨꯃꯤꯗꯥꯡ ꯇꯨꯝꯃꯝꯗꯥꯏ ꯋꯥꯏꯗ ꯍꯦꯛ ꯇꯨꯝꯃꯝꯗꯥꯏ ꯃꯃꯥꯡꯁꯤꯗꯁꯨ ꯃꯦꯗꯤꯇꯦꯁꯟ ꯇꯧꯕꯤꯕ ꯌꯥꯏꯀꯣ ꯑꯗꯨꯒ ꯃꯦꯗꯤꯇꯦꯁꯟ ꯇꯧꯔꯒ ꯃꯇꯝ ꯈꯔ ꯑꯗꯣꯝꯁꯤ ꯍꯥꯏꯕꯗꯤ ꯑꯗꯨꯒ ꯔꯤꯌꯦꯛ ꯇꯧꯗꯕꯀꯣ ꯃꯤꯅ ꯉꯥꯡꯉꯛꯄ ꯈꯨꯗꯤꯡꯒꯤ ꯁꯥꯎꯔꯒ ꯅꯠꯇ꯭ꯔꯒ ꯄꯣꯠ ꯈꯨꯗꯤꯡꯗ ꯔꯤꯌꯦꯛ ꯇꯧꯗꯕ ꯁꯤꯒꯨꯝꯕꯁꯤꯁꯨ ꯍꯥꯏꯗꯤ ꯇꯝꯕꯤꯌꯨ ꯄ꯭ꯔꯦꯛꯇꯤꯁ ꯇꯧꯕꯤꯌꯨ ꯍꯥꯏꯇꯥꯔꯦ ꯄ꯭ꯔꯦꯛꯇꯤꯁ ꯇꯧꯕꯤꯌꯨ ꯊꯥ ꯈꯔ ꯅꯠꯇ꯭ꯔꯒ ꯃꯟꯊ ꯈꯔ ꯌꯥꯝ ꯆꯪꯒꯕꯁꯨ ꯑꯣꯏꯕ ꯌꯥꯏꯀꯣ ꯆꯦꯟꯖꯦꯁ ꯑꯁꯦ ꯑꯗꯣꯝꯅ ꯑꯗꯨꯝ ꯎꯕ ꯐꯪꯒꯅꯤꯀꯣ ꯑꯗꯨꯒꯤ ꯃꯇꯨꯡꯗ ꯑꯗꯣꯝꯅ ꯇꯧꯔꯤꯕ ꯃꯦꯅꯤꯐꯦꯁꯁꯤꯡꯗꯣ ꯇꯞꯅ ꯇꯞꯅ ꯌꯨꯅꯤꯚꯔꯁꯅ ꯇꯥꯕ ꯍꯧꯔꯛꯀꯅꯤ ꯑꯗꯨꯒ ꯃꯦꯅꯤꯐꯦꯁꯁꯤꯡ ꯇꯧꯔꯤꯕ ꯃꯦꯅꯤꯐꯦꯁꯇꯦꯁꯟꯉꯩꯗꯣ ꯑꯗꯨꯁꯨ ꯇꯞꯅ ꯇꯞꯅ ꯃꯥꯏ ꯄꯥꯛꯄ ꯃꯥꯡꯒꯣꯜ ꯑꯣꯏꯔꯛꯀꯅꯦꯕꯀꯣ ꯑꯗꯨꯅ ꯄꯥꯏꯜ ꯅꯝꯕꯔ 2 ꯈꯟꯕ ꯏꯆꯤꯜ ꯏꯅꯥꯎꯁꯤꯡ ꯌꯨꯅꯤꯚꯔꯁꯅ ꯇꯥꯕꯤꯗ꯭ꯔꯤꯕ ꯑꯗꯣꯝꯅ ꯕ꯭ꯂꯣꯛ ꯂꯩꯌꯦ ꯍꯥꯏꯗꯣ ꯑꯗꯣꯝꯒꯤ ꯑꯦꯅꯔꯖꯤ ꯌꯨꯅꯤꯚꯔꯁꯇ ꯊꯥꯔꯤꯕꯗꯨꯗꯤ ꯑꯗꯣꯝꯅ ꯃꯦꯅꯤꯐꯦꯁꯇꯦꯁꯟ ꯇꯧꯔꯤꯕꯁꯤꯡꯗꯨ ꯊꯥꯕꯤꯈꯤꯗ꯭ꯔꯦ ꯑꯇꯣꯞꯄ ꯑꯣꯏꯅ ꯊꯥꯈ꯭ꯔꯦꯀꯣ ꯑꯗꯨꯅ ꯌꯨꯅꯤꯚꯔꯁ ꯌꯧꯗꯕꯅ ꯃꯔꯝ ꯑꯣꯏꯔꯒ ꯌꯨꯅꯤꯚꯔꯁꯅ ꯃꯥꯒꯤ ꯅꯣꯏꯅ ꯄꯥꯝꯃꯤꯕ ꯑꯦꯅꯔꯖꯤꯗꯣ ꯑꯗꯨ ꯄꯤꯔꯛꯇꯕꯅꯤ ꯑꯗꯨ ꯌꯧꯗꯕꯅꯤ ꯁꯤꯅꯦꯕꯀꯣ ꯄꯥꯏꯜ ꯅꯝꯕꯔ 2 ꯈꯟꯕ ꯏꯆꯤꯜ ꯏꯅꯥꯎꯁꯤꯡ ꯑꯗꯨꯅ ꯑꯗꯣꯝ ꯃꯦꯅꯤꯐꯦꯁꯇꯦꯁꯟ ꯇꯧꯅꯤꯡꯉꯤꯕꯒꯤ ꯃꯨꯠꯇꯨꯗ ꯑꯗꯣꯝꯒꯤ ꯏꯁꯥꯒꯤ ꯏꯅꯔꯖꯤ ꯑꯗꯨꯁꯨ ꯆꯦꯟꯖ ꯇꯧꯕꯤꯌꯨ ꯌꯨꯅꯤꯚꯔꯁꯅ ꯁꯣꯏꯗꯅ ꯑꯗꯣꯝꯒꯤ ꯃꯦꯅꯤꯐꯦꯁꯇꯦꯁꯟꯗꯨ ꯇꯥꯒꯅꯤ ꯑꯗꯨꯒ ꯃꯥꯏꯁꯨ ꯄꯥꯛꯂꯛꯀꯅꯤꯀꯣ ꯁꯤꯅ ꯄꯥꯏꯜ ꯅꯝꯕꯔ 2 ꯈꯟꯕ ꯏꯆꯤꯜ ꯏꯅꯥꯎꯁꯤꯡꯒꯤ
ꯑꯩꯒꯤ ꯚꯤꯗꯤꯑꯣꯁꯤꯡ ꯑꯁꯤꯅ ꯑꯗꯣꯝꯗ ꯖꯦꯟꯇꯜ ꯒꯥꯏꯗ ꯃꯆꯥ ꯑꯃꯃꯝ ꯄꯤꯈꯟꯕꯤ ꯇꯥꯔꯒꯗꯤ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡꯅ ꯁꯕꯁꯀ꯭ꯔꯥꯏꯕ ꯕꯇꯟꯗ ꯅꯝꯃꯒ ꯁꯕꯁꯀ꯭ꯔꯥꯏꯕ ꯇꯧꯕꯤꯌꯨ ꯑꯗꯨꯒ ꯑꯩꯒꯤ ꯚꯤꯗꯤꯑꯣ ꯑꯅꯧꯕ ꯂꯥꯛꯄ ꯈꯨꯗꯤꯡꯒꯤ ꯑꯗꯣꯝꯗ ꯅꯣꯇꯤꯐꯤꯀꯦꯁꯟ ꯂꯥꯛꯅꯕꯒꯤꯗꯃꯛꯇ ꯑꯩꯒꯤ ꯅꯣꯇꯤꯐꯤꯀꯦꯁꯟ ꯕꯦꯜ ꯑꯥꯏꯀꯟꯗ ꯅꯝꯕ ꯀꯥꯎꯕꯤꯒꯅꯨ ꯑꯗꯨꯒ ꯐꯥꯏꯅꯥꯟꯁꯤꯌꯦꯜ ꯁ꯭ꯇꯛ ꯇꯧꯔꯒ ꯂꯩꯔꯕ ꯏꯆꯤꯜ ꯏꯅꯥꯎꯁꯤꯡ ꯑꯗꯨꯒ ꯔꯤꯂꯦꯁꯟꯁꯤꯞꯇ ꯍꯥꯏꯗꯤ ꯄꯜꯂꯒ ꯂꯩꯔꯕ ꯏꯆꯤꯜ ꯏꯅꯥꯎꯁꯤꯡ ꯑꯗꯨꯒ ꯍꯦꯜꯊꯇꯁꯨ ꯏꯁꯨ ꯃꯌꯥꯝ ꯑꯃ ꯂꯩꯕ ꯀꯃꯥꯏꯅ ꯇꯧꯒꯗꯒꯦ ꯀꯣꯛꯀꯗꯒꯦ ꯔꯦꯃꯦꯗꯤꯁ ꯃꯌꯥꯝ ꯑꯃ ꯍꯥꯏꯗꯤ ꯈꯪꯅꯤꯡꯕ ꯏꯆꯤꯜ ꯏꯅꯥꯎꯁꯤꯡꯀꯣ ꯑꯗꯨꯒ ꯀꯔꯤꯌꯔꯗꯁꯨ ꯀꯔꯤ ꯕ꯭ꯂꯣꯀꯦꯠꯁ ꯂꯩ ꯅꯠꯇ꯭ꯔꯒ ꯀꯔꯤ ꯀꯔꯤꯌꯔ ꯆꯪ ꯇꯥꯔꯒꯗꯤ ꯑꯩꯁꯦ ꯃꯥꯏ ꯄꯥꯛꯄ ꯑꯣꯏꯒꯅꯤ ꯍꯥꯏꯕꯒꯤ ꯈꯪꯅꯤꯡꯕ ꯏꯆꯤꯜ ꯏꯅꯥꯎꯁꯤꯡ ꯁꯣꯜꯁꯤꯡꯗ ꯑꯩꯒꯤ ꯚꯤꯗꯤꯑꯣꯁꯤꯡ ꯑꯁꯤꯕꯨ ꯁꯤꯌꯔ ꯇꯧꯕ ꯀꯥꯎꯕꯤꯒꯅꯨ ꯏꯁꯥꯒꯤ ꯑꯣꯏꯕ ꯄꯥꯔꯁꯣꯅꯦꯜ ꯑꯀꯨꯞꯄ ꯐꯥꯏꯅꯥꯟꯁꯤꯌꯦꯜꯂꯤ ꯀꯔꯤꯌꯔꯒꯤ ꯅꯨꯡꯁꯤ ꯅꯨꯡꯉꯣꯜꯒꯤ ꯍꯦꯜꯊꯒꯤ ꯃꯇꯥꯡꯗ ꯄꯥꯔꯁꯣꯅꯦꯜ ꯔꯤꯗꯤꯡ ꯇꯧꯕꯤꯅꯤꯡꯕ ꯇꯥꯔꯒꯗꯤ ꯑꯩꯒꯤ ꯃꯈꯥꯒꯤ ꯗꯦꯁꯀ꯭ꯔꯤꯞꯁꯟꯗ ꯄꯤꯖꯔꯤꯕ ꯑꯩꯒꯤ ꯐꯣꯟ ꯅꯝꯕꯔ ꯑꯁꯤꯗ ꯀꯣꯟꯇꯦꯛ ꯇꯧꯕꯤꯔꯛꯎ ꯑꯗꯨꯒ ꯑꯩꯅ ꯑꯉꯝꯕ ꯃꯇꯦꯡ ꯄꯥꯡꯖꯒꯦ ꯁꯤ ꯍꯥꯏꯔꯒ ꯉꯁꯤꯒꯤꯗꯤ ꯀꯥꯏꯅꯔꯁꯤ ꯁ꯭ꯇꯦ ꯄꯣꯖꯤꯇꯤꯚ ꯀꯤꯞ ꯁꯥꯏꯅꯤꯡ